ꯃꯤꯌꯥꯝꯒꯤ ꯃꯐꯝꯗ ꯈꯨꯔꯨꯝꯖꯔꯤ꯫ ꯉꯁꯤ ꯄꯨꯗꯤꯟꯂꯣꯜꯒꯤ ꯊꯧꯔꯝ ꯑꯁꯤꯗ ꯅꯥꯟꯊꯣꯛꯆꯔꯤ ꯀꯠꯊꯣꯛꯄ ꯍꯥꯏꯅ ꯃꯤꯡꯊꯣꯜꯂꯕ ꯋꯥꯔꯤ ꯃꯆꯥ ꯑꯁꯦ꯫ ꯋꯥꯔꯤ ꯃꯆꯥ ꯑꯁꯤꯕꯨ ꯏꯕꯤꯔꯛꯄ ꯁꯣꯌꯠ ꯑꯕꯗꯨꯜ ꯃꯥꯂꯤꯛ, ꯑꯣꯈꯣꯃꯤꯌꯥ ꯂꯣꯟꯗꯒꯤ ꯃꯤꯇꯩꯂꯣꯟꯗ ꯍꯟꯗꯣꯛꯄꯤꯔꯤꯕꯤ ꯂꯥꯏꯔꯦꯜꯂꯥꯛꯄꯝ ꯑꯣꯡꯕꯤ ꯕꯩꯖꯟꯇꯤ꯫ ꯍꯧꯖꯤꯛ ꯇꯥꯃꯤꯟꯅꯔꯁꯤ ꯀꯠꯊꯣꯛꯄ ꯍꯥꯏꯅ ꯃꯤꯡꯊꯣꯜꯂꯕ ꯋꯥꯔꯤ ꯃꯆꯥ ꯑꯁꯦ꯫ ꯀꯠꯊꯣꯛꯄ꯫ ꯆꯍꯤ 32ꯅꯤ ꯑꯩꯅ ꯌꯨꯝꯗꯒꯤ ꯂꯥꯞꯅ ꯂꯩꯔꯨꯕꯁꯦ꯫ ꯑꯩꯒꯤ ꯄꯨꯟꯁꯤꯒꯤ ꯃꯔꯨꯑꯣꯏꯕ ꯃꯇꯝꯁꯦ ꯀꯣꯏꯂꯥ ꯈꯣꯅꯤꯗ ꯂꯦꯟꯈꯤꯕꯅꯤ꯫ ꯏꯁꯥꯒꯤ ꯄꯨꯟꯁꯤꯕꯨ ꯑꯃꯝꯕꯗ ꯊꯝꯂꯒ ꯃꯤꯉꯣꯟꯗ ꯃꯉꯥꯜ ꯄꯤꯕ, ꯂꯝꯕꯤ ꯂꯝꯗꯥꯡ ꯈꯨꯗꯣꯡ ꯆꯥꯅꯅꯕꯒꯤ ꯂꯩꯄꯥꯛ ꯃꯈꯥꯗ ꯂꯩꯕ ꯀꯣꯏꯂꯥꯒ ꯃꯔꯤ ꯊꯝꯂꯛꯈꯤꯕꯅꯤ꯫ ꯃꯥꯅ ꯑꯩꯒꯤ ꯃꯔꯨꯞ ꯑꯣꯏꯈꯤ꯫ ꯁꯥꯡꯂꯕ ꯑꯩꯒꯤ ꯄꯨꯟꯁꯤ ꯆꯍꯤ 32ꯅꯤ꯫ ꯌꯨꯝ ꯍꯜꯂꯛꯄꯗ ꯑꯩꯒꯤ ꯈꯨꯡꯒꯪꯗꯣ ꯌꯥꯝꯅ ꯍꯣꯡꯂꯝꯂꯦ꯫ ꯁꯛ ꯈꯪꯗꯕ ꯑꯉꯥꯡꯁꯤꯡ ꯑꯍꯜ ꯑꯣꯏꯔꯝꯂꯦ꯫ ꯃꯈꯣꯏꯒꯤ ꯃꯔꯛꯇ ꯑꯩꯁꯦ ꯑꯔꯤꯡ ꯑꯔꯥꯡꯉꯦ꯫ ꯍꯥꯟꯅꯒꯤ ꯈꯪꯅ ꯆꯥꯟꯅꯕ ꯌꯥꯝꯅ ꯂꯩꯔꯝꯗ꯭ꯔꯤ꯫ ꯑꯩꯒꯤ ꯏꯁꯨꯡ ꯏꯃꯥꯟꯅꯕ ꯀꯌꯥꯁꯨ ꯂꯩꯈꯤꯗ꯭ꯔꯤ꯫ ꯑꯉꯥꯡꯗꯒꯤ ꯅꯍꯥ ꯄꯥꯈꯪ, ꯅꯍꯥ ꯄꯥꯈꯪꯗꯒꯤ ꯃꯤꯌꯥꯏ ꯑꯣꯏꯔꯛꯄ, ꯑꯗꯨꯗꯒꯤ ꯑꯍꯜ ꯑꯣꯏꯔꯛꯇꯨꯅ ꯁꯤꯕ ꯍꯧꯅꯁꯥꯅꯤ꯫ ꯍꯥꯟꯅ ꯂꯩꯔꯝꯕ ꯌꯨꯝꯁꯤꯡ ꯂꯣꯏꯅ ꯃꯟꯊꯔꯝꯂꯦ, ꯅꯧꯅ ꯁꯥꯒꯠꯂꯤ꯫ ꯃꯇꯝꯒꯤ ꯁꯥꯐꯨꯅꯤ꯫ ꯔꯥꯖꯤꯕ ꯂꯣꯁꯟ ꯍꯤꯡꯗꯨꯅ ꯂꯩꯔꯤ ꯍꯥꯏꯕꯁꯤ ꯄꯥꯎ ꯂꯧꯕꯗꯒꯤ ꯈꯪꯕꯅꯤ꯫ ꯃꯥꯅ ꯑꯩꯉꯣꯟꯗꯒꯤ ꯆꯍꯤ 13 ꯍꯜꯂꯤ꯫ ꯍꯧꯖꯤꯛ ꯑꯩꯒꯤ ꯆꯍꯤ 52ꯅꯤ꯫ ꯃꯥꯒꯤꯅ ꯆꯍꯤ 65 ꯁꯨꯔꯝꯃꯅꯤ꯫ ꯃꯇꯝ ꯑꯃꯗ ꯃꯁꯥ ꯃꯎ ꯐꯕ, ꯇꯤꯡꯖꯪ ꯀꯥꯏꯖꯪꯗꯕ, ꯆꯥꯎꯗꯝ ꯁꯥꯡꯗꯝꯕ, ꯃꯤꯀꯟ ꯑꯣꯏꯔꯝꯕꯅꯤ ꯔꯥꯖꯤꯕ꯫ ꯉꯁꯤꯗꯤ ꯆꯍꯤ 65 ꯁꯨꯔꯕ ꯑꯍꯜ ꯍꯥꯏꯕꯗꯨ ꯑꯣꯏꯔꯝꯂꯅꯤ꯫ ꯈꯜꯂꯨꯕꯗ ꯅꯨꯡꯉꯥꯏꯇꯕ ꯐꯥꯎꯏ꯫ ꯃꯥꯒꯤ ꯃꯆꯤꯟ ꯃꯅꯥꯎ ꯃꯉꯥꯅꯤ, ꯅꯨꯄꯤ ꯑꯍꯨꯝꯅꯤ꯫ ꯔꯥꯖꯤꯕꯅ ꯑꯍꯜꯅꯤ꯫ ꯂꯥꯏꯔ ꯑꯅꯪꯒꯤ ꯌꯨꯝꯗ ꯆꯥꯎꯔꯛꯄꯅꯤ꯫ ꯃꯥꯒꯤ ꯆꯍꯤ 18 ꯁꯨꯔꯛꯄꯗ ꯃꯃꯥ ꯀꯥꯏꯅꯈꯤ꯫ ꯃꯦꯇ꯭ꯔꯤꯛꯇꯤ ꯄꯥꯁ ꯇꯧꯍꯧꯔꯤ꯫ ꯃꯆꯜ ꯅꯨꯄꯤ ꯑꯍꯨꯝꯃꯛ ꯉꯝꯖꯕ ꯈꯔꯅ ꯊꯥꯖ ꯌꯣꯟꯖꯕꯒꯤ ꯊꯧꯔꯝ ꯄꯥꯡꯊꯣꯛꯈꯤ꯫ ꯃꯆꯥ ꯑꯍꯜ ꯑꯣꯏꯔꯨꯕꯅ ꯌꯨꯝꯒꯤ ꯊꯧꯗꯥꯡ ꯄꯨꯝꯅꯃꯛ ꯃꯥꯅ ꯄꯨꯕ ꯇꯥꯈꯤ꯫ ꯃꯅꯥꯎ ꯑꯅꯤ ꯂꯥꯏꯔꯤꯛ ꯇꯝꯍꯟꯕꯒꯤ ꯗꯥꯏꯁꯨ ꯃꯥꯅ ꯂꯧꯈꯤꯔꯝꯃꯤ꯫ ꯃꯅꯥꯎ ꯑꯇꯣꯝꯕꯒꯤ ꯆꯍꯤ 1ꯒ ꯊꯥ 6 ꯁꯨꯔꯛꯄꯗ ꯃꯄꯥꯕꯨꯡ ꯂꯩꯈꯤꯗꯦ꯫ ꯃꯅꯥꯎꯗꯒꯤ ꯃꯥꯅ ꯆꯍꯤ 16 ꯍꯜꯂꯤ꯫ ꯆꯥꯎꯔꯕ ꯌꯨꯝ ꯑꯃꯒꯤ ꯃꯥꯅ ꯃꯄꯤ ꯃꯄꯥ ꯍꯥꯏꯕꯗꯣ ꯁꯛꯂꯕꯅꯤ꯫ ꯃꯇꯝ ꯑꯃꯗ ꯂꯥꯏꯔ ꯑꯅꯪꯅ ꯃꯥꯕꯨ ꯀꯣꯏꯁꯤꯟꯗꯨꯅ ꯊꯝꯂꯝꯂꯕꯁꯨ ꯉꯁꯤꯗꯤ ꯅꯨꯡꯉꯥꯏ ꯌꯥꯏꯐꯅ ꯂꯩꯔꯦ ꯍꯥꯏꯅ ꯄꯥꯎ ꯇꯥꯕ ꯐꯪꯉꯤ꯫ ꯕꯒꯥꯟꯗ ꯁꯨꯔꯝꯕ ꯀꯦꯔꯥꯅꯤꯒꯤ ꯊꯕꯛꯇꯨꯁꯨ ꯈꯔꯅꯤ ꯃꯃꯥꯡꯗ ꯊꯥꯗꯣꯛꯇꯨꯅ ꯌꯨꯝꯗ ꯂꯩꯔꯦ ꯍꯥꯏ꯫ ꯃꯅꯥꯎ ꯑꯅꯤꯗꯨꯕꯨ ꯑꯐꯕ ꯐꯝ ꯋꯥꯡꯕ ꯊꯕꯛ ꯇꯧꯔꯤ꯫ ꯃꯈꯣꯏ ꯑꯅꯤꯅ ꯁꯦꯜ ꯊꯨꯝ, ꯐꯤꯔꯣꯜꯅꯆꯤꯡꯕ ꯃꯌꯥꯝ ꯑꯃꯒꯤ ꯋꯥꯠꯇꯅ ꯌꯦꯡꯂꯛꯄꯅ ꯃꯥꯒꯤꯗꯤ ꯍꯧꯖꯤꯛ ꯋꯥꯅꯤꯡꯉꯥꯏ ꯀꯔꯤꯁꯨ ꯂꯩꯇꯦ꯫ ꯄꯣꯏꯅꯨ ꯊꯥꯒꯤ ꯑꯔꯣꯏꯕ ꯅꯨꯃꯤꯠꯅꯤ꯫ ꯑꯏꯪꯕ ꯃꯇꯝꯅꯤꯅ ꯑꯔꯨꯝꯕ ꯐꯤ ꯑꯃ ꯏꯟꯁꯜꯂꯒ ꯔꯥꯖꯤꯕꯄꯨ ꯎꯅꯕ ꯆꯠꯂꯨꯏ꯫ ꯃꯇꯝ ꯀꯨꯏꯔꯦ ꯃꯥꯒ ꯎꯅꯗꯕ꯫ ꯅꯨꯃꯤꯗꯥꯡ ꯋꯥꯏꯔꯝ ꯑꯣꯏꯔꯛꯄꯅ ꯔꯥꯖꯤꯕ ꯑꯅꯦꯝꯕ ꯂꯤꯒꯤ ꯆꯧꯀ꯭ꯔꯤ ꯑꯃꯗ ꯐꯝꯂꯒ ꯃꯩ ꯇꯤꯛꯇꯨꯅ ꯂꯩꯔꯝꯃꯤ꯫ ꯑꯩꯅ ꯃꯅꯥꯛꯇ ꯆꯪꯁꯤꯜꯂꯨꯕꯗ, "ꯐꯝꯃꯨ, ꯅꯪ ꯂꯥꯛꯂꯦ ꯍꯥꯏꯅ ꯇꯥꯕ ꯐꯪꯉꯤ꯫ ꯍꯛꯆꯥꯡ ꯅꯨꯡꯉꯥꯏꯇꯕ ꯃꯔꯝꯅ ꯎꯅꯕ ꯂꯥꯛꯄ ꯉꯝꯗꯦ꯫" ꯃꯀꯣꯛꯇꯣ ꯄꯣꯛꯅ ꯄꯨꯡꯉꯧ ꯉꯧꯔꯝꯃꯤ꯫ ꯃꯥꯏꯊꯣꯡꯗꯨꯁꯨ ꯑꯍꯜ ꯑꯣꯏꯔꯛꯄꯒꯤ ꯃꯃꯤ ꯇꯥꯔꯝꯂꯦ꯫ ꯆꯣꯁꯃꯥ ꯊꯥꯡꯂꯝꯃꯤ꯫ ꯑꯍꯜ ꯑꯣꯏꯔꯛꯄꯒꯤ ꯈꯨꯗꯝꯗꯤ ꯅꯠꯇꯦ, ꯃꯇꯝ ꯌꯧꯗꯅ ꯑꯣꯏꯔꯛꯄꯅꯤ꯫ ꯃꯥꯒ ꯐꯝꯃꯤꯟꯅꯗꯨꯅ ꯋꯥꯔꯤ ꯀꯌꯥ ꯁꯥꯟꯅꯔꯝꯃꯤ꯫ ꯑꯉꯥꯡ ꯑꯣꯏꯔꯤꯉꯩꯒꯤ, ꯄꯥꯈꯪꯒꯤ ꯃꯇꯝ ꯑꯃꯗꯤ ꯑꯍꯜ ꯑꯣꯏꯔꯛꯄꯒꯤ ꯋꯥꯔꯤ ꯀꯌꯥ ꯃꯊꯪ ꯃꯅꯥꯎ ꯅꯥꯏꯅ ꯅꯤꯡꯁꯤꯡꯗꯨꯅ ꯂꯤꯔꯝꯃꯤ꯫ ꯃꯥꯒꯤ ꯋꯥꯔꯤ ꯃꯔꯛ ꯊꯠꯅ ꯃꯥꯅ ꯌꯨꯝ ꯄꯥꯟꯈꯤꯗꯕꯒꯤ ꯃꯔꯝ ꯈꯪꯅꯤꯡꯗꯨꯅ ꯍꯪꯂꯝꯃꯤ꯫ ꯆꯍꯤ 65 ꯁꯨꯔꯕ ꯃꯇꯝꯁꯤꯗ ꯋꯥꯍꯪꯁꯦ ꯍꯪꯂꯨꯕꯒꯤ ꯋꯥꯍꯟꯊꯣꯛ ꯂꯩꯇ꯭ꯔꯒꯁꯨ, ꯑꯩꯅ ꯍꯪꯂꯨꯕꯗ ꯀꯪꯁꯤꯜꯂꯛꯂꯕ ꯆꯤꯟꯕꯥꯟꯗꯨꯅ ꯅꯣꯛꯐꯦꯠ ꯇꯧꯔꯒ ꯑꯩꯉꯣꯟꯗ ꯌꯦꯡꯂꯛꯈꯤ꯫ ꯃꯥꯒꯤ ꯃꯥꯏꯊꯣꯡꯗꯣ ꯆꯣꯛꯊꯅ ꯎꯔꯝꯃꯤ꯫ ꯇꯞꯅ ꯇꯞꯅ ꯃꯥꯅ ꯄꯥꯎꯈꯨꯝ ꯄꯤꯔꯛꯈꯤ, "ꯂꯨꯍꯣꯡꯕꯒꯤ ꯃꯇꯝ ꯂꯩꯈꯤꯗꯕꯅꯅꯤ꯫" ꯆꯤꯡꯅꯔꯞ ꯇꯧꯅ ꯑꯩꯅ ꯃꯉꯣꯟꯗ ꯌꯦꯡꯂꯝꯃꯤ꯫ ꯆꯥꯛꯂꯤꯕꯁꯤꯡ ꯑꯗꯨ ꯈꯖꯤꯛ ꯏꯟꯁꯤꯜꯂꯒ ꯔꯥꯖꯤꯕꯅ ꯍꯥꯏꯔꯛꯏ, "ꯑꯩꯒꯤ ꯃꯇꯝ ꯂꯩꯈꯤꯗꯕꯅꯤ꯫ ꯄꯥꯕꯨꯡꯅ ꯂꯩꯈꯤꯗ꯭ꯔꯕꯒꯤ ꯇꯨꯡꯗ ꯏꯆꯜ ꯅꯨꯄꯤ ꯑꯍꯨꯝꯒꯤ ꯂꯨꯍꯣꯡꯕꯒꯤ ꯊꯧꯔꯝ ꯄꯥꯡꯊꯣꯛꯈꯤꯕ, ꯂꯣꯏꯅꯅ ꯏꯅꯥꯎ ꯑꯅꯤ ꯃꯤ ꯑꯣꯏꯅꯕ ꯁꯦꯝꯕꯅ ꯑꯩꯒꯤ ꯊꯧꯗꯥꯡ ꯑꯣꯏꯈꯤ꯫ ꯄꯥꯕꯨꯡꯅ ꯇꯣꯟꯁꯤꯜꯂꯝꯕ ꯁꯦꯜ ꯊꯨꯝ ꯁꯤꯡꯗꯣꯛꯄ ꯇꯥꯈꯤ꯫ ꯆꯍꯤ 10ꯒꯤ ꯃꯅꯨꯡꯗ ꯏꯆꯜ ꯑꯍꯨꯝ ꯃꯊꯪ ꯃꯅꯥꯎ ꯅꯥꯏꯅ ꯂꯨꯍꯣꯡꯗꯨꯅ ꯊꯥꯖꯈꯤ꯫ ꯏꯅꯥꯎ ꯑꯅꯤ ꯂꯥꯏꯔꯤꯛ ꯇꯝꯕꯒꯤ ꯁꯦꯜ ꯍꯨꯟꯕꯗꯁꯨ ꯌꯥꯝꯅ ꯋꯥꯈꯤ꯫ ꯃꯇꯝꯗꯨꯗ ꯕꯒꯥꯟ ꯀꯦꯔꯥꯅꯤꯒꯤ ꯇꯣꯂꯣꯞ ꯁꯨꯞꯅ ꯂꯨꯄꯥ 80ꯗꯅꯤ꯫ ꯆꯥꯕ ꯐꯥꯎꯕ ꯀꯣꯟꯅꯗꯦ꯫ ꯃꯈꯣꯏꯒꯤ ꯃꯐꯤ ꯃꯔꯣꯜ ꯑꯃꯗꯤ ꯁ꯭ꯀꯨꯜꯒꯤ ꯐꯤꯁꯁꯨ ꯍꯨꯟꯕ ꯇꯥꯔꯝꯃꯤ꯫ ꯑꯗꯨꯕꯨ ꯂꯥꯏꯕꯛ ꯐꯕꯗꯤ ꯏꯅꯥꯎ ꯑꯅꯤꯃꯛ ꯂꯥꯏꯔꯤꯛꯇ ꯊꯋꯥꯏ ꯌꯥꯎꯔꯝꯃꯤ꯫ ꯑꯇꯣꯝꯕꯗꯣ ꯕꯤ.ꯑꯦ. ꯊꯥꯔꯝꯃꯤ꯫ ꯃꯇꯝꯗꯨ ꯑꯩꯒꯤ ꯆꯍꯤ 40 ꯆꯪꯁꯤꯜꯈꯤꯕ ꯈꯪꯍꯧꯗꯦ꯫ ꯆꯍꯤ 40 ꯁꯨꯔꯛꯄ ꯃꯤꯑꯣꯏ ꯑꯃꯅ ꯃꯁꯥꯒꯤꯅꯤ ꯍꯥꯏꯕ ꯈꯟꯅꯔꯛꯇꯦ꯫ ꯃꯔꯝ ꯑꯗꯨꯅ ꯑꯩꯁꯨ ꯏꯅꯥꯎꯁꯤꯡꯁꯦ ꯂꯨꯍꯣꯡꯕꯤꯔꯒ ꯌꯨꯝꯕꯥꯜ ꯂꯝꯕꯤ ꯁꯦꯝꯕꯤꯔꯝꯃꯤ꯫ ꯃꯔꯝ ꯑꯗꯨꯅ ꯑꯩ ꯂꯨꯍꯣꯡꯍꯧꯗꯕꯅꯤ꯫" ꯑꯩꯅ ꯃꯈꯥ ꯇꯥꯅ ꯈꯪꯅꯤꯡꯗꯨꯅ, "ꯍꯧꯖꯤꯛꯄꯨ ꯏꯅꯥꯎꯁꯤꯡꯗꯨꯅ ꯁꯦꯜ ꯊꯨꯝꯗꯤ ꯄꯤꯔꯛꯄꯔꯥ?" "ꯄꯤꯔꯛꯏ꯫ ꯑꯍꯜꯗꯨ ꯍꯀꯤꯝꯅꯤ꯫ ꯃꯊꯪꯗꯨꯅ ꯁꯤꯂꯣꯡꯗ ꯍꯥꯏ ꯁ꯭ꯀꯨꯜꯒꯤ ꯑꯣꯖꯥ ꯑꯣꯏꯔꯤ꯫ ꯑꯇꯣꯝꯕꯗꯨꯅ ꯗꯥꯛꯇꯔꯅꯤ꯫ ꯃꯈꯣꯏ ꯑꯍꯨꯝꯅ ꯊꯥ ꯈꯨꯗꯤꯡ ꯃꯇꯝ ꯆꯥꯅ ꯁꯦꯜ ꯊꯥꯔꯛꯏ꯫ ꯑꯍꯜ ꯑꯣꯏꯔꯛꯂꯕ ꯃꯇꯝꯁꯤꯗ ꯂꯦꯞꯇꯅ ꯁꯦꯜ ꯊꯥꯔꯛꯄꯁꯦ ꯌꯥꯝꯅ ꯅꯨꯡꯉꯥꯏꯕ ꯋꯥꯐꯝꯅꯤ꯫ ꯃꯅꯤ ꯅꯠꯇ꯭ꯔꯕꯗꯤ ꯍꯧꯖꯤꯛꯀꯤ ꯃꯇꯝꯗ ꯌꯨꯝ ꯄꯨꯕ ꯋꯥꯅ ꯊꯣꯛꯏ꯫ ꯔꯥꯖꯤꯕꯀꯤ ꯀꯠꯊꯣꯛꯄ ꯃꯍꯩ ꯌꯥꯜꯂꯦ꯫ ꯃꯅꯥꯎ ꯑꯍꯨꯝꯃꯛ ꯃꯇꯤꯛ ꯆꯥꯅ ꯁꯦꯝꯕꯤꯔꯦ꯫ ꯔꯥꯖꯤꯕ ꯉꯥꯏꯍꯥꯛ ꯅꯣꯟꯊꯗꯨꯅ ꯂꯩꯔꯕꯒꯤ ꯇꯨꯡꯗ ꯃꯃꯥꯏ ꯍꯥꯏꯒꯠꯂꯒ ꯍꯥꯏꯔꯛꯏ, "ꯏꯅꯥꯎ ꯑꯍꯨꯝꯅ ꯅꯨꯡꯉꯥꯏ ꯌꯥꯏꯐꯅ ꯂꯩꯕꯁꯤ ꯎꯔꯒ ꯊꯃꯣꯏꯗ ꯑꯄꯦꯟꯕ ꯑꯣꯏ꯫ ꯑꯗꯨꯕꯨ ꯅꯤꯡꯉꯝꯗꯕ ꯑꯃꯅ ꯍꯦꯛ ꯍꯦꯛ ꯄꯦꯟꯗꯕꯒꯤ ꯅꯨꯡꯉꯥꯏꯇꯕꯁꯨ ꯐꯥꯎꯔꯛꯏ꯫" "ꯀꯔꯤꯒꯤ ꯄꯦꯟꯗꯕꯅꯣ?" ꯑꯩꯅ ꯍꯪꯈꯤ꯫ "ꯏꯅꯥꯎꯁꯤꯡ ꯇꯧꯕꯤꯃꯜ ꯈꯪꯏ, ꯂꯨꯄꯥ ꯄꯩꯁꯥ ꯄꯤꯔꯛꯏ, ꯂꯦꯝ ꯄꯥꯅ ꯎꯏ꯫ ꯑꯗꯨꯒꯗꯤ ꯃꯈꯣꯏꯕꯨ ꯃꯤ ꯑꯣꯏꯅꯅꯕ ꯍꯣꯠꯅꯕꯗ ꯑꯩꯒꯤ ꯇꯥꯟꯖꯕ ꯁꯦꯜ ꯊꯨꯝꯇ ꯅꯠꯇꯦ ꯃꯈꯣꯏꯗ ꯄꯤꯈꯤꯕ, ꯑꯇꯩ ꯀꯔꯤꯗꯤ ꯄꯤꯈꯤꯕꯒꯦ? ꯑꯩꯅ ꯄꯥꯡꯈꯤꯕ ꯁꯦꯜ ꯊꯨꯝ ꯃꯈꯣꯏꯅ ꯂꯣꯏꯅ ꯍꯜꯂꯛꯄ ꯉꯝꯃꯤ꯫ ꯑꯩꯅ ꯄꯤꯈꯤꯕꯗꯨꯒꯤꯁꯨ ꯀꯌꯥ ꯑꯃ ꯍꯦꯟꯅ ꯍꯟꯖꯤꯜꯂꯛꯄ ꯌꯥꯏ꯫ ꯑꯗꯨꯕꯨ ꯑꯩꯒꯤ ꯑꯣꯏꯕ ꯄꯣꯠꯁꯛ ꯑꯃ ꯃꯈꯣꯏꯒꯤꯗꯃꯛ ꯀꯠꯊꯣꯛꯈꯤꯕ ꯑꯗꯨꯗꯤ ꯀꯅꯥꯅꯁꯨ ꯁꯤꯡꯂꯛꯄ ꯉꯝꯂꯔꯣꯏ꯫" ꯔꯥꯖꯤꯕꯀꯤ ꯋꯥꯐꯝꯗꯣ ꯑꯩ ꯚꯥꯞ ꯇꯥꯕ ꯉꯝꯈꯤꯗꯦ꯫ ꯌꯦꯡꯊꯣꯛꯂꯨꯕꯗ ꯃꯥꯒ ꯃꯤꯆꯥꯟꯅꯔꯝꯃꯤ꯫ ꯃꯥꯅ ꯍꯥꯏꯔꯛꯏ, "ꯑꯩꯅ ꯃꯈꯣꯏꯗ ꯄꯤꯈꯤꯕ ꯄꯣꯠꯁꯛꯇꯨ ꯀꯔꯤꯅꯣ ꯍꯥꯏꯕ ꯅꯪ ꯚꯥꯞ ꯇꯥꯗꯦ ꯅꯠꯇ꯭ꯔꯥ? ꯑꯩꯅ ꯃꯈꯣꯏꯗ ꯑꯩꯒꯤ ꯃꯊꯣꯠ ꯀꯥꯔꯛꯄꯒꯤ ꯇꯥꯡꯂꯕ ꯃꯇꯝꯗꯣ ꯄꯤꯈꯤꯕꯅꯤ, ꯃꯈꯣꯏꯅ ꯍꯟꯗꯣꯔꯛꯄ ꯉꯝꯈꯤꯗꯔꯥ? ꯄꯨꯟꯁꯤꯒꯤ ꯅꯨꯃꯤꯠꯅ ꯂꯩꯊꯔꯛꯄ ꯃꯇꯝ ꯂꯣꯏꯔꯛꯂꯕꯗ ꯍꯧꯈꯤꯕ ꯅꯍꯥ ꯑꯣꯏꯔꯤꯉꯩꯒꯤ ꯋꯥꯔꯤ ꯀꯌꯥ ꯅꯧꯍꯧꯅ ꯅꯤꯡꯁꯤꯡꯂꯛꯂꯦ꯫ ꯑꯆꯨꯝꯕꯅꯤ, ꯀꯩꯗꯧꯉꯩꯗ ꯃꯥꯒꯤ ꯍꯧꯈꯤꯕ ꯃꯇꯝꯗꯣ ꯃꯅꯥꯎꯁꯤꯡꯅ ꯍꯟꯖꯤꯟꯕꯤꯕ ꯉꯝꯂꯣꯏ꯫" ꯅꯤꯡꯉꯝꯂꯛꯇ꯭ꯔꯕ ꯃꯥꯒꯤ ꯊꯃꯣꯏ ꯃꯇꯧꯗꯨ ꯎꯕꯗ ꯑꯩꯅ ꯋꯥꯐꯝꯗꯣ ꯊꯩꯗꯣꯛꯇꯨꯅ ꯑꯇꯣꯞꯄ ꯋꯥꯔꯤ ꯍꯧꯗꯣꯛꯂꯝꯃꯤ꯫ ꯃꯩꯆꯥꯛ ꯐꯅ ꯆꯥꯛꯂꯝꯕ ꯃꯩꯁꯨ ꯃꯨꯠꯈꯤꯗꯨꯅ ꯎꯠ ꯇꯥꯡꯒꯣꯏ ꯑꯣꯟꯈ꯭ꯔꯦ꯫ ꯔꯥꯖꯤꯕꯅ ꯑꯅꯧꯕ ꯁꯤꯡ ꯈꯔ ꯆꯥꯛꯅꯅꯕ ꯃꯩꯊꯛꯇ ꯍꯥꯞꯆꯤꯜꯂꯝꯃꯤ꯫ ꯃꯇꯥꯡ ꯑꯁꯤꯗ ꯋꯥꯔꯤ ꯃꯆꯥ ꯑꯁꯤ ꯄꯥꯊꯣꯛꯆꯕ ꯂꯣꯏꯖꯔꯦ꯫ ꯋꯥꯔꯤ ꯃꯆꯥ ꯑꯁꯤꯒꯤ ꯑꯏꯕ ꯁꯣꯌꯠ ꯑꯕꯗꯨꯜ ꯃꯥꯂꯤꯛ꯫ ꯑꯣꯈꯣꯃꯤꯌꯥ ꯂꯣꯟꯗꯒꯤ ꯃꯤꯇꯩꯂꯣꯟꯗ ꯍꯟꯗꯣꯛꯄꯤꯔꯤꯕꯤ ꯂꯥꯏꯔꯦꯟꯂꯥꯛꯄꯝ ꯑꯣꯡꯕꯤ ꯕꯩꯖꯟꯇꯤ꯫ ꯋꯥꯔꯤ ꯃꯆꯥ ꯑꯁꯤ ꯏꯪꯔꯥꯖꯤ ꯆꯍꯤꯔꯣꯜ 2022ꯒꯤ ꯑꯣꯛꯇꯣꯕꯔ ꯊꯥꯗ ꯂꯥꯏꯔꯦꯟꯂꯥꯛꯄꯝ ꯄꯕ꯭ꯂꯤꯀꯦꯁꯟꯅ ꯐꯣꯡꯈꯤꯕ ꯁꯣꯌꯠ ꯑꯕꯗꯨꯜ ꯃꯥꯂꯤꯛꯀꯤ ꯈꯣꯝꯖꯤꯟꯕ ꯋꯥꯔꯤ ꯃꯆꯥ ꯍꯥꯏꯅ ꯃꯤꯡꯊꯣꯜꯂꯕ ꯂꯥꯏꯔꯤꯛ ꯑꯗꯨꯗꯒꯤ ꯂꯧꯈꯠꯆꯗꯨꯅ ꯄꯥꯊꯣꯛꯆꯕꯅꯤ꯫ ꯋꯥꯔꯤ ꯃꯆꯥ ꯑꯁꯤꯕꯨ ꯄꯥꯊꯣꯛꯆꯔꯤꯕ ꯅꯣꯡꯊꯣꯟꯕꯝ ꯀꯃꯜ ꯏꯁꯥꯃꯛ꯫